ꯃꯅꯤꯊꯣꯏꯕ ꯑꯃꯗꯤ ꯑꯊꯣꯏꯕꯁꯨ ꯄꯨꯟꯅ ꯌꯦꯡꯊꯣꯔꯛꯏ꯫ ꯁꯅꯥꯊꯣꯏꯒ ꯔꯣꯁꯅꯤꯒꯅ ꯅꯥꯀꯟ ꯅꯥꯀꯟꯗ ꯁꯝꯂꯒ ꯌꯥꯏꯐꯕꯤꯕꯨ ꯄꯨꯗꯨꯅ ꯄꯨꯟꯅ ꯆꯪꯃꯤꯟꯅꯔꯛꯄꯗꯨ ꯎꯔꯦ꯫ ꯌꯥꯏꯐꯕꯤ ꯃꯁꯥꯗꯨ ꯏꯁꯣꯟ ꯁꯣꯟꯅ ꯎꯏ꯫ ꯃꯅꯤꯊꯣꯏꯕ ꯆꯥꯛ ꯆꯥꯔꯝꯕꯗꯒꯤ ꯂꯩꯊꯣꯔꯛꯇꯨꯅ ꯌꯥꯏꯐꯕꯤꯗ ꯋꯥꯍꯪ ꯇꯧꯏ꯫ ꯌꯥꯏꯐꯕꯤ, ꯈꯔ ꯅꯨꯡꯉꯥꯏꯔꯕ꯭ꯔꯣ? ꯈꯔ ꯐꯔꯦ꯫ ꯅꯪꯕꯨ ꯍꯟꯗꯛ ꯇꯨꯝꯕ ꯆꯥꯕ ꯆꯥꯡ ꯅꯥꯏꯗꯕ꯭ꯔꯣ? ꯀꯩꯒꯤ? ꯑꯦꯛꯖꯥꯝ ꯃꯌꯥꯁꯤꯗ? ꯁꯨꯝ꯫ ꯑꯊꯣꯏꯕꯅ, ꯌꯥꯏꯐꯕꯤ, ꯇꯨꯝꯕ ꯆꯥꯕ ꯌꯥꯎꯗ ꯄꯥꯡꯊꯣꯛꯅꯤꯡꯕ ꯊꯕꯛ ꯑꯃꯇ ꯄꯥꯡꯊꯣꯛꯄ ꯉꯝꯗꯕꯅꯤꯍꯦ꯫ ꯑꯗꯨꯅ ꯍꯧꯖꯤꯛꯇꯤ ꯇꯨꯝꯕ ꯆꯥꯕꯗꯅꯦ ꯐꯥꯔꯁ ꯄ꯭ꯔꯥꯏꯌꯣꯔꯤꯇꯤ ꯄꯤꯌꯨ꯫ ꯑꯩꯅ ꯍꯥꯏꯗꯤ ꯂꯥꯏꯔꯤꯛ ꯄꯥꯅꯨ ꯍꯥꯏꯕ ꯅꯠꯇꯦꯀꯣ, ꯂꯥꯏꯔꯤꯛꯁꯨ ꯄꯥꯎ, ꯑꯇꯩꯁꯨ ꯆꯥꯡ ナꯏꯅ ꯄꯣꯊꯥꯎ ꯍꯥꯏꯕꯅꯤꯗ꯫ ꯁꯅꯥꯊꯣꯏꯅ, ꯑꯩꯅꯁꯨ ꯍꯥꯏꯕꯅꯤ, ꯁꯨꯡꯌꯥ ꯍꯦꯛ ꯌꯥꯗꯦ꯫ ꯑꯩꯈꯣꯏ ꯃꯌꯥꯝ ꯇꯨꯝꯈ꯭ꯔꯒꯅꯦ ꯑꯍꯤꯡꯗ ꯃꯇꯣꯝꯇ ꯀꯩꯗꯧꯔꯤꯅꯣ ꯈꯪꯗꯦ, ꯕꯨꯠꯀ ꯁꯥꯟꯅꯔꯤꯔ ꯈꯪꯗꯦ, ꯀꯤꯕ ꯑꯃ ꯌꯥꯎꯔꯤ, ꯃꯥꯒ ꯂꯩꯃꯤꯟꯅꯗꯧꯕ꯫ ꯍꯩꯁ, ꯌꯥꯏꯐꯕꯤ, ꯅꯪꯒꯤꯁꯦ ꯑꯩ ꯆꯤꯡꯅꯩꯕꯨ꯫ ꯀꯩ ꯆꯤꯡꯅꯔꯤꯕ? ꯊꯣꯏꯕꯤ ꯂꯩꯅꯥ ꯃꯥꯜꯂꯤ꯫ ꯔꯣꯁꯅꯤꯅ, ꯀꯩꯅꯣ ꯊꯣꯏꯕꯤ ꯂꯩꯅꯥꯗꯤ? ꯈꯝꯕꯩ ꯋꯥꯈꯜꯗ ꯉꯥꯎꯕ ꯃꯥꯜꯂꯤꯗ, ꯆꯨꯝꯕ꯭ꯔꯣ? ꯌꯥꯏꯐꯕꯤ ꯗꯥꯏꯔꯦꯛ ꯍꯦꯛꯇ ꯍꯥꯏꯔꯛꯄꯁꯤꯗ ꯀꯥꯂꯦꯟꯒꯤ ꯑꯌꯥꯛꯄ ꯅꯨꯡꯁꯥ ꯃꯔꯛꯇ ꯆꯠꯂꯨꯔꯒ ꯃꯥꯏ ꯉꯥꯡꯁꯤꯟꯕꯒꯨꯝ ꯃꯃꯥꯏꯗꯣ ꯉꯥꯛꯁꯪ ꯉꯥꯡꯁꯤꯟꯈ꯭ꯔꯦ꯫ ꯄꯥꯎꯈꯨꯝ ꯄꯤꯕ ꯉꯝꯗ ꯂꯩ꯫ ꯌꯥꯏꯐꯕꯤ, ꯑꯦꯛꯖꯥꯝ ꯃꯌꯥꯗ ꯈꯝꯕ ꯊꯣꯏꯕꯤꯒꯤ ꯂꯩꯅꯥ ꯅꯥꯕꯁꯦ ꯀꯩꯝ ꯀꯥꯟꯅꯗꯕꯅꯤ꯫ ꯑꯦꯛꯖꯥꯝ ꯂꯣꯏꯔꯒ ꯅꯈꯨꯠꯇ ꯊꯤꯜꯂꯨ, ꯀꯔꯝꯕ ꯈꯝꯕꯅꯣ ꯑꯩ ꯄꯤꯒꯦ꯫ ꯁꯅꯥꯊꯣꯏꯅ, ꯅꯣꯏ ꯆꯥꯛ ꯆꯥꯕ ꯇꯣꯛꯑꯕꯅꯤꯅ ꯊꯣꯛꯈ꯭ꯔꯣ ꯌꯥꯔꯦ, ꯑꯩꯈꯣꯏ ꯑꯍꯨꯝ ꯏꯪꯅ ꯆꯥꯍꯧꯔꯒꯦ꯫ ꯏꯁ, ꯍꯣꯜꯁꯤꯕꯨ ꯅꯣꯏ ꯑꯍꯨꯝ ꯈꯛꯀꯤꯔꯣ? ꯂꯩꯅꯤꯡꯕ ꯃꯇꯝ ꯐꯥꯎꯕ ꯂꯩꯅꯤ, ꯀꯨꯁꯤꯅꯤ꯫ ꯑꯣꯟꯁꯤꯟꯅꯕ ꯉꯝꯕ ꯖꯥꯠ ꯅꯠꯇꯦ, ꯅꯨꯄꯥꯅꯤ ꯀꯥꯏꯅ꯫ ꯑꯗꯨꯅ ꯑꯣꯟꯁꯤꯜꯂꯛꯀꯅꯨ꯫ ꯃꯄꯥꯟ ꯊꯣꯛꯀꯦ ꯇꯧꯔꯝꯕ ꯈꯣꯡꯁꯦ ꯊꯥꯡꯕ ꯊꯣꯛꯇ꯭ꯔꯦꯕ ꯅꯪꯒꯤ ꯃꯤꯠꯌꯦꯡꯗ꯫ ꯄꯛꯇ꯭ꯔꯦꯍꯦ ꯅꯪ, ꯋꯥꯔꯦ꯫ ꯅꯪꯅ ꯄꯛꯇ꯭ꯔꯁꯨ ꯑꯇꯩ ꯅꯨꯄꯤꯁꯤꯡꯗꯤ ꯌꯥꯝꯕꯨꯡ ꯑꯊꯣꯏꯕ ꯍꯥꯏꯈ꯭ꯔꯗꯤ ꯂꯣꯏꯔꯦ꯫ ꯑꯩꯒꯤ ꯁꯛꯇꯤ ꯊꯝꯕꯨ ꯊꯝꯈ꯭ꯔꯣ, ꯏꯃꯤꯗ ꯐꯥꯎꯕ ꯉꯥꯎꯅꯔꯤꯕꯅꯤ꯫ ꯌꯥꯔꯦ, ꯇꯥꯅꯤꯡꯗ꯭ꯔꯦ꯫ ꯃꯅꯤꯊꯣꯏꯕꯅ, ꯌꯥꯏꯐꯕꯤ, ꯑꯗꯨꯗꯤ ꯅꯣꯏ ꯑꯍꯨꯝ ꯑꯃꯨꯛ ꯆꯥꯍꯧꯔꯣ, ꯑꯩꯈꯣꯏ ꯊꯣꯛꯑꯒꯦꯀꯣ꯫ ꯏꯇꯥꯎ, ꯊꯣꯛꯑꯁꯤ ꯂꯥꯎ꯫ ꯅꯪ ꯁꯤꯗꯤ ꯅꯨꯄꯤꯒ ꯆꯞ ꯍꯦꯛ ꯃꯥꯟꯅꯩꯍꯦ꯫ ꯌꯥꯏꯐꯕꯤ ꯃꯥꯂꯦꯝꯗ ꯍꯨꯔꯥꯟ ꯍꯨꯔꯥꯟ ꯌꯦꯡꯖꯩ꯫ ꯃꯥꯂꯦꯝꯗꯤ ꯌꯥꯏꯐꯕꯤꯗ ꯃꯃꯤꯠꯅ ꯍꯟꯅ ꯌꯦꯡꯂꯝꯗꯦ, ꯑꯗꯨꯝ ꯊꯣꯛꯈ꯭ꯔꯦ꯫ ꯁꯅꯥꯊꯣꯏꯅ, ꯁꯦ, ꯆꯥꯛꯁꯤ ꯆꯥꯔꯁꯦꯕ, ꯄꯨꯡꯁꯦ ꯅꯨꯡꯌꯥ ꯌꯧꯈꯤꯗꯧꯔꯦ꯫ ꯔꯣꯁꯅꯤꯅ, ꯆꯥꯛ ꯂꯥꯝꯕꯅ ꯂꯣꯏꯔꯕꯅꯦ ꯑꯩꯗꯤ, ꯒꯔꯕꯁꯦ ꯌꯥꯗ꯭ꯔꯦ꯫ ꯆꯥꯕ ꯍꯧꯔꯣ꯫ ꯁꯣꯝꯗ ꯃꯄꯥꯟꯗ ꯃꯈꯣꯏꯅ ꯊꯣꯛꯂꯛꯄꯗ ꯄ꯭ꯔꯤꯟꯁꯤꯄꯥꯜꯒ ꯊꯦꯡꯅꯔꯦ꯫ ꯃꯅꯤꯊꯣꯏꯕꯅ, ꯒꯨꯗ ꯑꯐꯇꯔꯅꯨꯟ ꯁꯥꯔ꯫ ꯑꯐꯇꯔꯅꯨꯟ꯫ ꯅꯣꯏꯕꯨ ꯍꯧꯖꯤꯛꯇ ꯆꯥꯛ ꯆꯥꯕ ꯇꯣꯛꯄꯗ ꯉꯥꯏꯔꯤꯕ꯭ꯔꯣ? ꯑꯧ ꯁꯥꯔ, ꯉꯁꯤꯗꯤ ꯈꯔ ꯊꯦꯡꯗꯣꯛꯈ꯭ꯔꯦ꯫ ꯑꯣ, ꯉꯟꯅ ꯄꯣꯊꯥꯎꯀꯣ, ꯁ꯭ꯇ꯭ꯔꯦꯁ ꯑꯃꯠꯇ ꯂꯩꯍꯟꯕ ꯌꯥꯗꯦ ꯏꯆꯥꯁꯥ꯫ ꯑꯊꯣꯏꯕ ꯃꯔꯛ ꯊꯠꯅ ꯋꯥꯍꯪ ꯇꯧꯔꯛꯏ꯫ ꯁꯥꯔ, ꯀꯩꯅꯣꯝꯇ ꯍꯪꯒꯦ꯫ ꯍꯪꯉꯣ ꯑꯊꯣꯏꯕ, ꯀꯩ ꯍꯥꯏꯅꯤꯡꯒꯦ? ꯁꯥꯔ, ꯉꯔꯥꯡ ꯃꯥꯂꯦꯝꯒꯤꯅꯤꯅ ꯄꯤꯔꯛꯄ ꯑꯆꯥꯄꯣꯠꯇꯨ ꯀꯅꯥꯅ ꯄꯤꯔꯛꯏꯅꯣ? ꯅꯣꯏ ꯆꯤꯆꯦ ꯑꯃꯅ ꯄꯤꯔꯛꯄꯅꯤꯅꯦ꯫ ꯆꯤꯆꯦꯗꯨꯅꯦ ꯑꯩꯈꯣꯏꯅ ꯉꯥꯎꯔꯤꯁꯦ꯫ ꯆꯤꯆꯦꯁꯦ ꯌꯥꯝꯃꯟꯗꯅ ꯁꯥꯔ ꯀꯔꯝꯕꯅꯣ ꯈꯪꯗ꯭ꯔꯕ꯫ ꯍꯤꯌꯥꯏꯅꯨ ꯀꯧꯕꯅꯦ, ꯃꯣꯏꯔꯥꯡꯅꯧꯒꯤꯗꯣ꯫ ꯀꯩꯅꯣ ꯅꯣꯏꯕꯨ ꯃꯥ ꯈꯪꯗꯕ꯭ꯔꯅꯦ? ꯃꯥꯅꯗꯤ ꯅꯣꯏ ꯑꯍꯨꯝꯕꯨ ꯐꯖꯅ ꯈꯪꯍꯧꯏꯗ꯫ ꯑꯩꯒ ꯆꯥꯛꯀꯧꯗꯅ ꯅꯣꯏ ꯑꯍꯨꯝꯒꯤ ꯃꯔꯝꯗ ꯌꯥꯝ ꯍꯥꯏꯔꯛꯏꯅꯦ꯫ ꯑꯣ, ꯈꯪꯉꯦ ꯁꯥꯔ, ꯆꯦ ꯍꯤꯌꯥꯏꯅꯨꯗꯣ꯫ ꯑꯩꯈꯣꯏꯗꯤ ꯁꯥꯔꯒ ꯈꯪꯅꯔꯝꯅꯤ ꯍꯥꯏꯕꯗꯤ ꯈꯪꯗꯕ, ꯑꯗꯨꯒꯤꯅꯤ ꯁꯥꯔ꯫ ꯍꯤꯌꯥꯏꯅꯨꯒꯤ ꯕꯕꯥꯗꯣ ꯑꯩꯒꯤ ꯕꯦꯁ ꯐ꯭ꯔꯦꯟꯅꯤꯗꯅ꯫ ꯑꯣ ꯁꯥꯔ, ꯑꯗꯣ ꯆꯦ ꯍꯤꯌꯥꯏꯅꯨꯅ ꯑꯩꯈꯣꯏ ꯑꯍꯨꯝꯒꯤ ꯃꯇꯥꯡꯗ ꯀꯩ ꯍꯥꯏꯔꯛꯀꯦ ꯁꯥꯔ? ꯀꯩꯁꯨ ꯑꯍꯦꯟꯕ ꯍꯥꯏꯔꯛꯇꯦꯗ꯫ ꯐꯔꯦ, ꯆꯠꯂꯣ, ꯏꯪꯍꯟꯒꯅꯨ, ꯄꯣꯊꯥꯔꯨꯔꯣ꯫ ꯂꯨꯝꯅ ꯂꯩꯌꯨꯀꯣ, ꯅꯥꯍꯟꯕ ꯌꯥꯗꯦ, ꯑꯦꯛꯖꯥꯝ ꯀꯨꯏꯗ꯭ꯔꯕꯅꯤ꯫ ꯍꯣꯏ ꯁꯥꯔ꯫ ꯃꯥꯂꯦꯝꯗꯤ ꯋꯥꯈꯜ ꯄꯪꯅꯨꯡꯗ ꯅꯨꯡꯉꯥꯏꯖꯩ꯫ ꯃꯥꯅ ꯍꯤꯌꯥꯏꯅꯨꯗ ꯈꯜꯂꯨꯔꯤꯕꯁꯤꯡ ꯑꯗꯨꯒ ꯍꯤꯌꯥꯏꯅꯨꯅ ꯃꯥꯒꯤꯗꯃꯛ ꯇꯧꯔꯝꯂꯤꯕ ꯃꯌꯥꯝꯁꯤꯗ ꯃꯇꯣꯝꯇꯁꯨ ꯏꯀꯥꯏꯕ ꯄꯣꯛꯆꯩ꯫ ꯑꯁꯨꯝꯅ ꯃꯈꯣꯏꯁꯨ ꯔꯨꯝꯗ ꯆꯪꯂꯛꯇꯨꯅ ꯂꯩꯔꯤ꯫ ꯂꯩꯔꯤꯕ ꯋꯥꯔꯗꯦꯟꯁꯤꯡ ꯑꯃꯗꯤ ꯑꯣꯖꯥꯁꯤꯡꯅ ꯃꯍꯩꯔꯣꯏꯁꯤꯡꯗꯨꯕꯨ ꯌꯥꯝ ꯆꯦꯛꯁꯤꯟꯅ ꯁꯦꯟꯅꯖꯩ, ꯑꯗꯨꯅ ꯍꯧꯖꯤꯛ ꯐꯥꯎꯒꯤꯗꯤ ꯀꯥ ꯍꯦꯟꯅ ꯑꯅꯥ ꯑꯌꯦꯛ ꯌꯥꯎꯗꯦ꯫ ꯃꯥꯂꯦꯝꯁꯨ ꯍꯧꯖꯤꯛꯇꯤ ꯂꯥꯏꯔꯤꯛꯇ ꯃꯥꯏ ꯐꯖꯅ ꯑꯣꯟꯁꯤꯜꯂꯤ꯫ ꯇꯨꯝꯃꯦ ꯅꯨꯡꯉꯥꯏ, ꯆꯥꯔꯦ ꯅꯨꯡꯉꯥꯏ, ꯆꯠꯂꯦ ꯅꯨꯡꯉꯥꯏ꯫ ꯍꯤꯌꯥꯏꯅꯨꯒꯤ ꯋꯥꯈꯜꯗ ꯃꯥꯂꯦꯝꯗꯤ ꯅꯨꯡꯉꯥꯏꯕꯒꯤ ꯅꯨꯡꯉꯥꯏꯕ ꯉꯥꯛꯇꯅꯤ꯫ ꯍꯤꯌꯥꯏꯅꯨꯁꯨ ꯆꯞ ꯃꯥꯟꯅꯩ꯫
ꯌꯥꯗ꯭ꯔꯤꯉꯩ ꯃꯇꯨꯡ ꯏꯟꯅꯖꯕꯒꯤ ꯅꯨꯡꯉꯥꯏꯕꯅ ꯃꯈꯜ ꯑꯃ, ꯍꯧꯖꯤꯛ ꯌꯥꯔꯛꯂꯕ ꯀꯥꯟꯁꯤꯗꯅ ꯑꯇꯣꯞꯄ ꯇꯣꯉꯥꯟꯕ ꯃꯍꯥꯎ ꯑꯃ ꯐꯪꯕꯒꯨꯝ ꯇꯧꯏ꯫ ꯆꯥꯔꯤ ꯃꯈꯩ ꯍꯥꯎꯕ ꯍꯥꯏꯗꯨ ꯑꯣꯏꯔꯦ, ꯃꯤꯒꯤ ꯅꯨꯡꯉꯥꯏꯕ ꯍꯔꯥꯎꯕ ꯎꯔꯕꯗꯤ ꯃꯄꯨ ꯃꯍꯥꯛꯇꯤ ꯍꯔꯥꯎꯕ ꯑꯣꯏꯗꯦꯗꯣ꯫ ꯑꯗꯨꯅ ꯀꯔꯤ ꯇꯧꯔꯒ ꯃꯣꯃꯣ ꯅꯣꯛꯂꯤꯕ ꯇꯥꯏꯕꯪ ꯑꯣꯏꯕꯁꯤꯡꯁꯤ ꯋꯥꯍꯟꯒꯦ ꯈꯟꯕ ꯍꯧꯈ꯭ꯔꯦ꯫ ꯊꯃꯣꯏ ꯑꯅꯤꯕꯨ ꯀꯔꯝꯕ ꯆꯥꯡꯌꯦꯡ ꯌꯦꯡꯂꯒ ꯆꯥꯡꯌꯦꯡ ꯑꯗꯨꯗ ꯅꯨꯡꯁꯤ ꯃꯔꯤꯁꯤ ꯇꯠꯄ ꯇꯠꯇꯕ꯭ꯔꯥ ꯍꯥꯏꯕꯗꯨ ꯈꯪꯅꯤꯡꯂꯛꯂꯤ ꯃꯄꯨ ꯃꯥꯅ꯫ ꯑꯗꯨꯅ ꯊꯧꯔꯥꯡ ꯈꯔꯗꯤ ꯁꯤꯟꯕ ꯍꯧꯈ꯭ꯔꯦ꯫ ꯆꯥꯛꯈꯨꯝꯗ ꯄꯥꯔꯦꯝꯕꯅ, "ꯏꯃꯥ, ꯍꯥꯎꯅꯦ, ꯍꯤꯌꯥꯏꯅꯨꯒꯤ ꯃꯇꯥꯡꯗꯨ ꯀꯩ ꯍꯥꯏꯅꯔꯤꯒꯦ?" "ꯃꯈꯣꯏ ꯏꯃꯨꯡꯅ ꯍꯥꯏꯔꯛꯀꯦ ꯍꯥꯏꯕꯗꯒꯤꯅꯦ ꯑꯩꯁꯨ ꯍꯪꯉꯨꯗ꯭ꯔꯤ, ꯃꯈꯣꯏꯅꯁꯨ ꯋꯥꯍꯩ ꯑꯃꯠꯇ ꯀꯥꯡꯊꯣꯔꯛꯇ꯭ꯔꯤꯌꯦ ꯍꯧꯖꯤꯛ ꯐꯥꯎꯕ." "ꯑꯣ, ꯑꯗꯣ ꯑꯝꯇꯪꯒ ꯆꯠꯂꯒ ꯌꯦꯡꯉꯨ ꯏꯃꯥ, ꯀꯥꯎꯈꯤꯕ ꯑꯣꯏꯔꯝꯕꯁꯨ ꯌꯥꯏ ꯃꯊꯧ ꯂꯣꯏꯅ ꯆꯤꯟꯕꯁꯤꯗ." "ꯍꯣꯏꯅꯦ ꯍꯣꯏꯅꯦ, ꯏꯃꯥꯅ ꯍꯟꯗꯛ ꯂꯥꯛꯂꯤꯕ ꯅꯣꯡꯃꯥꯏꯖꯤꯡ ꯅꯨꯃꯤꯠꯁꯦ ꯃꯁꯤꯗ ꯆꯠꯂꯒ ꯂꯣꯏꯔꯦ." "ꯑꯗꯣ ꯏꯃꯥ, ꯌꯥꯔꯛꯇ꯭ꯔꯗꯤ ꯏꯀꯥꯏꯅꯤꯍꯦ, ꯃꯥꯏꯁꯦ ꯑꯣꯐꯤꯁꯀ ꯀꯥ ꯉꯝꯗꯧ ꯃꯥꯟꯗꯦꯕ." "ꯏꯍꯦ, ꯀꯩꯁꯨ ꯊꯣꯏꯅ ꯈꯟꯖꯤꯜꯂꯨꯅꯨꯗ, ꯏꯃꯥ ꯂꯩꯔꯤ, ꯌꯥꯅꯕ ꯁꯤꯟꯒꯅꯤꯌꯦ ꯏꯃꯥꯅ." "ꯑꯗꯣ ꯏꯃꯥ, ꯍꯤꯌꯥꯏꯅꯨ ꯍꯣꯏꯒꯤ ꯏꯃꯨꯡꯗꯤ ꯑꯍꯦꯟꯕ ꯄꯥꯝꯗꯕꯅꯤꯀꯣ? ꯑꯩꯈꯣꯏꯅ ꯀꯥ ꯍꯦꯟꯅ ꯊꯣꯏꯅ ꯑꯔꯩꯕ ꯎꯠꯁꯤꯜꯂꯨꯅꯨ, ꯑꯩꯈꯣꯏꯒꯤ ꯄ꯭ꯔꯣꯄꯔꯇꯤꯗ ꯀꯩꯁꯨ ꯃꯤ ꯇꯥꯔꯣꯏ, ꯌꯥꯝ ꯆꯝꯖꯕ ꯏꯃꯨꯡꯅꯤ ꯏꯃꯥ." "ꯏꯃꯥꯁꯨ ꯈꯪꯉꯤ ꯀꯩꯗꯧꯔꯒꯦ, ꯀꯩꯁꯨ ꯑꯗꯨꯃꯥꯏꯅ ꯇꯧꯔꯛꯑꯣꯏ, ꯏꯃꯧ ꯑꯣꯏꯖꯒꯦ ꯈꯟꯈ꯭ꯔꯕ ꯅꯨꯄꯤ ꯃꯆꯥ ꯃꯥꯕꯨ ꯑꯩꯒꯤ ꯏꯃꯧ ꯑꯣꯏꯗꯅ ꯇꯣꯛꯑꯣꯏ." "ꯀꯤꯔꯦꯗ ꯏꯃꯥꯒꯤ ꯈꯨꯍꯥꯏꯁꯦ." "ꯑꯁꯦꯡꯕꯩꯅꯤꯅꯦ." "ꯍꯣꯏꯅꯦ, ꯁꯤꯗꯕꯨ ꯐꯥꯒꯤ ꯇꯧꯒꯗ꯭ꯔꯣ ꯏꯃꯥ?" "ꯐꯔꯦ ꯐꯔꯦ, ꯑꯩ ꯊꯕꯛ ꯑꯝꯇ ꯂꯣꯏꯁꯤꯟꯒꯦ." "ꯍꯣꯏ ꯏꯃꯥ." ꯄꯥꯔꯦꯝꯕ ꯋꯥꯈꯜ ꯅꯨꯡꯉꯥꯏꯅ ꯑꯗꯨꯝ ꯂꯩ, ꯃꯔꯝꯗꯤ ꯃꯥꯅ ꯄꯥꯝꯖꯕꯤ ꯅꯨꯖꯥꯃꯥꯕꯨ ꯃꯃꯥꯅ ꯁꯄꯣꯔꯠ ꯇꯧꯁꯤꯟꯕꯤꯕꯁꯤꯗꯅꯤ꯫ ꯁꯣꯝꯒꯤ ꯏꯃꯨꯡꯗꯗꯤ ꯃꯦꯂꯩꯅ ꯍꯥꯏꯔꯝꯕ ꯋꯥꯍꯩꯁꯤꯡꯒꯥꯗꯨ ꯂꯣꯏꯅ ꯀꯥꯎꯈ꯭ꯔꯦ꯫ ꯃꯈꯣꯏ ꯃꯈꯣꯏꯒꯤ ꯊꯕꯛ ꯇꯧꯔꯤꯉꯩꯗ ꯅꯤꯡꯁꯤꯡꯕ ꯁꯪꯗꯦ, ꯑꯗꯨꯒ ꯃꯗꯨꯗ ꯀꯌꯥ ꯃꯔꯨ ꯑꯣꯏꯅꯁꯨ ꯂꯧꯔꯨꯗꯕꯅꯤ꯫ ꯅꯨꯡꯊꯤꯜꯒꯤ ꯃꯇꯝꯅꯤ, ꯏꯕꯣꯍꯜ ꯉꯁꯤꯗꯤ ꯉꯟꯇꯥꯅ ꯃꯌꯨꯝꯗ ꯍꯜꯂꯛꯂꯦ꯫ ꯏꯃꯨꯡ ꯆꯪꯂꯛꯇꯨꯅ ꯃꯥꯒꯤ ꯅꯨꯄꯤꯕꯨ ꯀꯧꯔꯛꯏ꯫ "ꯀꯦꯕꯤ, ꯍꯥꯏ ꯀꯦꯕꯤ." ꯀꯦꯕꯤ ꯇꯥꯗꯦ, ꯏꯕꯣꯍꯜꯁꯨ ꯏꯃꯨꯡꯗ ꯃꯤ ꯑꯇꯣꯞꯄ ꯂꯥꯡꯕꯒꯤ ꯃꯈꯣꯟ ꯇꯥꯔꯛꯏ꯫ ꯀꯅꯥ ꯂꯥꯛꯂꯤꯕꯅꯣ ꯈꯟꯗꯨꯅ ꯃꯤꯒꯤ ꯃꯈꯣꯟ ꯇꯥꯔꯤꯕ ꯀꯥꯗ ꯇꯝꯅ ꯆꯪꯂꯛꯏ꯫ ꯊꯣꯡꯗꯣ ꯍꯥꯡꯗꯨꯅ ꯌꯦꯡꯕꯗꯗꯤ ꯅꯨꯄꯤ ꯃꯌꯥꯝ ꯑꯃ ꯖ꯭ꯋꯥꯔ ꯁꯥꯟꯅꯗꯨꯅ ꯂꯩꯔꯝꯃꯤ꯫ ꯏꯕꯣꯍꯜ ꯃꯗꯨ ꯎꯕꯗ ꯃꯩ ꯍꯧꯅ ꯁꯥꯎꯔꯤ, ꯄ꯭ꯔꯞ ꯄ꯭ꯔꯞ ꯆꯪꯁꯤꯟꯗꯨꯅ ꯊꯥꯔꯤꯕ ꯐꯤꯗꯣ ꯐꯠ ꯆꯤꯡꯊꯣꯛꯏ, ꯃꯊꯛꯇ ꯂꯩꯔꯝꯕ ꯆꯦꯁꯤꯡ ꯄꯩꯁꯥꯁꯤꯡ ꯄꯨꯡꯆꯥꯏ ꯆꯥꯏ꯫ ꯅꯨꯄꯤ ꯑꯃꯅ ꯄꯦꯔꯤ ꯄꯦꯔꯤ, "ꯑꯣꯏ ꯃꯥ, ꯑꯩꯒꯤ ꯂꯥꯛ ꯂꯣꯏꯔꯦꯗꯅ! ꯃꯥ, ꯑꯩꯒꯤ ꯌꯥꯡꯈꯩ!" ꯀꯦꯕꯤꯁꯨ ꯃꯥꯒꯤ ꯅꯨꯄꯥꯒꯤ ꯃꯇꯧꯗ ꯀꯤꯒꯗ꯭ꯔꯥ ꯍꯥꯏꯔꯒ ꯁꯥꯎꯕ ꯁꯥꯎꯖꯤꯜꯂꯛꯏ꯫ "ꯀꯔꯤꯅꯣ ꯃꯈꯣꯏ ꯕꯕꯥ, ꯄ꯭ꯔꯞ ꯄ꯭ꯔꯞ ꯂꯥꯛꯑꯒ ꯇꯧꯕꯤꯔꯛꯏꯁꯤꯕꯣ? ꯅꯠꯇꯦ, ꯍꯣꯏꯅꯤ ꯃꯥꯏꯅꯤ ꯀꯩꯝꯇ ꯍꯦꯛ ꯍꯥꯏꯗꯕꯤ ꯐꯤꯁꯤꯕꯨ ꯍꯦꯛꯇ ꯆꯤꯡꯊꯣꯛꯄꯤꯈ꯭ꯔꯤꯗꯨꯕꯨ ꯀꯩꯅꯣ?" ꯏꯕꯣꯍꯜ ꯃꯃꯤꯠꯇꯨ ꯏꯃꯨꯛ ꯉꯥꯡꯈ꯭ꯔꯦ꯫ ꯃꯥꯒꯤ ꯅꯨꯄꯤꯒꯤ ꯃꯇꯧꯗ ꯃꯥ ꯁꯥꯎꯕꯅ ꯃꯩ ꯍꯧꯔꯦ꯫ ꯅꯍꯥꯟ ꯃꯈꯩ ꯐꯥꯊꯗꯨꯅ ꯑꯗꯨꯝ ꯂꯥꯛꯄꯅꯤ, ꯑꯗꯨꯕꯨ ꯃꯌꯨꯝꯗ ꯑꯁꯨꯝꯅ ꯃꯤ ꯄꯨꯟꯁꯤꯜꯂꯒ ꯖ꯭ꯋꯥꯔ ꯁꯥꯟꯅꯔꯝꯕꯁꯤꯗꯗꯤ ꯈꯥꯡꯕꯒꯤ ꯄꯥꯡꯒꯜ ꯂꯩꯇ꯭ꯔꯤ꯫ ꯀꯥꯔꯄꯦꯠꯁꯤꯡꯗꯨꯁꯨ ꯂꯣꯏꯅ ꯍꯨꯒꯠꯄ ꯍꯧꯔꯛꯏ, ꯅꯨꯄꯤꯁꯤꯡꯗꯨꯁꯨ ꯀꯨꯏꯅ ꯐꯝꯕ ꯉꯝꯗ꯭ꯔꯤ꯫ ꯉꯁꯤꯒꯤ ꯏꯕꯣꯍꯜꯒꯤ ꯃꯇꯧꯁꯤꯗ ꯀꯤꯕ ꯑꯃ ꯌꯥꯎꯔꯦ꯫ ꯀꯦꯕꯤꯁꯨ ꯑꯗꯨ ꯃꯉꯥꯏ, ꯃꯆꯤꯟꯗ ꯍꯥꯏꯕꯒꯤ ꯋꯥꯅꯤ, ꯏꯕꯣꯍꯜꯒꯤ ꯃꯇꯧꯁꯤ ꯀꯤꯔꯕꯅꯤ, ꯀꯤꯗꯕ ꯁꯥꯗꯨꯅ ꯂꯩꯕꯅꯤ꯫ "ꯅꯨꯄꯤ ꯅꯈꯣꯏꯅ ꯁꯥꯟꯅꯕ ꯌꯥꯕ꯭ꯔꯣ ꯁꯤꯕꯣ? ꯍꯥ? ꯅꯌꯨꯝꯗ ꯊꯕꯛ ꯏꯪꯈꯥꯡꯒ ꯑꯃꯠꯇ ꯍꯦꯛ ꯂꯩꯇꯕ꯭ꯔꯥꯕ? ꯅꯄꯨꯔꯣꯏꯕ ꯅꯆꯥꯁꯤꯡꯅ ꯊꯕꯛ ꯆꯠꯈ꯭ꯔꯤꯉꯩ ꯌꯨꯝꯗ ꯅꯤꯡꯊꯤꯅ ꯂꯩꯔꯒ ꯀꯔꯤ ꯀꯔꯤ ꯑꯋꯥꯠ ꯑꯄꯥꯒ ꯌꯦꯡꯒꯦꯗꯤ ꯍꯥꯏꯗꯦ, ꯑꯗꯨꯒ ꯅꯣꯏꯅ ꯃꯁꯤꯗꯩꯁꯤꯗ ꯅꯨꯄꯥ ꯑꯩꯈꯣꯏꯅ ꯐꯥꯎꯕ ꯐꯠꯇꯤ ꯈꯪꯗꯅ ꯇꯧꯗ꯭ꯔꯕ ꯊꯕꯛꯁꯤ ꯅꯣꯏꯅ ꯇꯧꯔꯤꯕꯅꯤꯅꯦ ꯍꯥ? ꯆꯣ, ꯊꯨꯅ ꯆꯠꯅꯈ꯭ꯔꯣ ꯆꯠꯂꯣ. ꯌꯨꯝꯁꯤꯗꯅꯦ ꯃꯊꯪ ꯑꯃꯨꯛ ꯍꯟꯅ ꯁꯤꯒꯨꯝꯕꯁꯦ ꯇꯧꯒꯦ ꯈꯜꯂꯝꯂꯕꯗꯤ ꯅꯈꯣꯏ ꯑꯩꯅ ꯅꯥꯇꯩ ꯀꯌꯥ ꯆꯥꯔꯣꯏ. ꯆꯠꯂꯣ, ꯌꯦꯅꯤꯡꯗꯦ ꯆꯠꯈ꯭ꯔꯣ ꯆꯠꯂꯣ. ꯅꯨꯄꯤ ꯑꯃꯅ ꯀꯦꯕꯤꯗ ꯌꯦꯡꯂꯒ ꯄꯦꯔꯤ ꯄꯦꯔꯤ ꯃꯈꯣꯏꯅ ꯁꯥꯟꯒ ꯇꯧꯗꯨꯅ ꯍꯥꯏ. ꯀꯦꯕꯤ, ꯑꯩꯒꯤꯗꯤ ꯂꯥꯛ ꯑꯃꯅꯤ. ꯑꯇꯩꯗꯨꯁꯨ ꯑꯩꯒꯤ 50, ꯑꯩꯒꯤꯅ 10. ꯑꯩꯒꯤꯗꯤ 2ꯅꯤꯀꯣ, ꯐꯖꯅ ꯊꯤꯔꯒ ꯍꯥꯏꯔꯛꯎ. ꯂꯧꯕ ꯂꯥꯛꯀꯦ. ꯍꯧꯖꯤꯛꯀꯤꯗꯤ ꯍꯜꯂꯒꯦ. ꯅꯣꯏ ꯅꯋꯥꯁꯤ ꯀꯩꯅꯣꯝ ꯇꯧꯏ. ꯃꯌꯥꯝ ꯆꯠꯍꯧꯔꯁꯤ ꯂꯥꯛꯑꯣ. ꯃꯌꯥꯝꯗꯣ ꯏꯕꯣꯍꯜꯗꯩ ꯊꯩꯔꯒ ꯆꯠꯅꯈ꯭ꯔꯦ. ꯀꯦꯕꯤ ꯃꯇꯣꯝꯇ ꯉꯥꯏꯍꯧꯔꯕ ꯃꯇꯝꯁꯤꯗꯗꯤ ꯈꯖꯤꯛ ꯀꯤꯕ ꯐꯥꯎꯔꯛꯏ. ꯏꯕꯣꯍꯜ ꯑꯁꯥꯎꯕ ꯈꯣꯟꯐꯝꯗ,
केबी कहीं नंग तौरीसे हाँ करीनोबा अꯩꯅ कई तौरगे नते नंग सि नुपी नतब्रो नंगना ममा मोइना युम सिदा लेरगा नंगना सिगुम्बा थबक सि तौरक्लदि नचासिंसिना करंबा अफबा मी ओइरकदौरिबा नते ममा नंगना चेकोन नावकोंदना निंगथीना तौरबा मतमदा नचासिंसिना अफबा मी मोइरकदबा नत्रो यारेदा मखोय बाबा अंगांग फतबगिसु अइंगोंदा ताइनाबिरकनु माना तौजबगी सोइजबनी कइनो अइना लोइना सेनबा ngamba नते हाय नंग अइना सुम लुना तौबा नंगना हाइबा खुदिंग याबसिदा कइनोमा कन्ना तौसिलाई मतुंगना ngasiगी थौदो सिगुम हेक तौरमबा नंग अइबु फते हाइगन से लोसिलु कासे लुना नाना थमो हाइरगा इबोहलदो फीदो कन्दुना थोख्रे मीगी ममांगदा अइबु सुक्थिना चोफनबा नंग खंगनिदना मसिगी लमन सोइदना सिंखिनि नंग फत्तबा थबक्तु तौरुनो हाइरुबगी केबीना इबोहलबु यिगनाबो ओइना खनख्रे केबीना करीगुम्बा खरा तौनबा सेम सारे इबोहलगी असोइबा थिबा हौख्रे क्लास लोइरदुना हियाइगा हेंथोइगदा थोलई हियाइना नुपिया अइदि हंदकसे कइनोमि तौतौरी खांगे चारी खुदिंगी हावी सेली खुदिंगी पक्चै हाइदो तौरमनी नंग अंगांगदुगी वाखलदा अदुमाइना हाइदुइरा खंगदेबो हंदक्तिने मुचिसु खुनुंगायमा नुंगाइरखिनी नंग याम नुंगाइरखिनी मीगा उरखिद्रे नुंगाइबदा अस उइको ए यारे खांगी बेमा अदो बाजार चलुसे कई लेबनो फुरी अमता लेरुसेबा फुरीना थंफम लेरमरो नंगी लई बेमा लई करंबा स्टाइलगिनो कॉलेज दा लिटपा याबा याम काहेना सुथादबा काहेना सुपादबा मलैनिंगी कॉलेज चपे खगलो हाइसे मानी मखोय अनिना वारी सादुना थोलकपना गेता कना लई उदे अदुम वारीना ngamduna चटली नुपा अमगी खोंजेलना हाइचन नंगबु नुंगाइरिबो नाकंदा चली बिचन मिंगमता खंगजगे हंदोसे चटके रेक्सना नुपी नोइरा दु यामना नापल काजरी दुबु कइगिनो नुपी हाइसिदी खर लिरी खोरियो मीना कौबा ngangbada फजफजना खुमदौबा खंगिदना अइना कौबु खुदिंग नुंगसिना याम लोलोकना खुमगदबा सितमना ज्ञान तारेको ए कइनो चखिबि याखिरोई मी वारिंग एक्साकिसे याम चटनिंगब्रने फजबि अनिबो हाइरगा उसितबगी मिनो अमा नोक्सिली हियाइनुदी वांगांगदा चटपा हौबी हेंतोइसु साउनिंगबना लोइरे अदुना मा हियाइगी मतुंगदा तानै ए नुंगाइखोने चटमिनसिने अनिदु साउना चटली रेक्सका सितमगसु हनबा लैता मखोइगी मतुंगदा इनरई गाड़ीदो मांगदा चटलिबी नुपी अनिदुगी ममांगदा फैना खामजेली अदुगा गाड़ीदगी कुमथादुना साइड क्लास सिंथरगा हाइरई हौजिक नोइबो काइ चदुइनो नोइ तामो थिनबिरमगे लाओने सितमना लाओने कैसु कोइरुनु अखोइ नोइगुम्बा मिनी कैसु तौरे चुमना सुम थिनबिरमगे हाइबनिदा हियाइनुना नोइ अनिगिसे अखोइबु नुपीनी काइना उसित्रिरो नो अखोइ अदुमाइना खनखिबा लैजदेको तनौ रबी लेरांगनिना लंबी लमजाउ सिदा तरक चटपदो येंबा नुंगाइतबा अदा ngayak sum थिनजिनजरमगे मफमदो हाइरौदना हंदो चटके चटपेरो ngasiदी अखोइगी पाखुम अमा पिरमो कई पाखुम अइना नंबु नुंसिरुरे अदुगा माना मसि नुंसि हाइबनी नोइ अनिमक याव हेंथोइना सुमुसि तबा हेंजिलादिने कयाना तै जानररोय कइदौदुइबा फजना हाइरिङाइदा थादौ लंबिसे याम फाउबै वारो सोमसिबो किजरिदना पलगा तौदोबा अइना हारिसे फागी नते गाड़ीदो थैदो सुंग थै हेक थैदोय हियाइनु साउना हेंथोइगी मखुत सम्मगा खोंबाल रोमदा कुम्मगा चटख्रे रेक्सना आय याम कल्लिनी सितमना कइनोम तौइ मोइसि लाओ तानसि असेंबा पाखुम फंग्द्रि बाउबा हलोइसि हियाइनुना ई रिक्सो मा फारगा तोंगदुना चटख्रे रेक्सका सितमगसु तुंगदा दुमक इनरई